ꯍꯥꯏ ꯃꯌꯥꯝ, ꯉꯔꯥꯡꯒꯤ ꯚꯤꯗꯤꯑꯣ ꯕ꯭ꯂꯣꯛꯇꯨꯒꯤ ꯃꯈꯥ ꯇꯥꯕ ꯑꯃꯨꯛ ꯁꯝꯊꯔꯛꯄꯅꯤ ꯃꯌꯥꯝ꯫ ꯉꯔꯥꯡꯒꯤ ꯁꯥꯡꯉꯦꯅ ꯑꯩꯅ ꯁꯦ ꯂꯣꯏꯁꯤꯟꯈ꯭ꯔꯕꯅꯦꯕꯀꯣ꯫ ꯑꯗꯣ ꯑꯃꯨꯛ ꯉꯁꯤ ꯑꯃꯨꯛ ꯃꯈꯥ ꯇꯥꯕ ꯕ꯭ꯂꯣꯛ ꯍꯥꯞꯆꯔꯛꯑꯦ꯫ ꯏꯅꯥꯎꯅꯨꯄꯤ ꯈꯥꯁꯤꯒꯤ ꯗ꯭ꯔꯦꯁ ꯁꯦꯠꯂꯒ ꯔꯦꯗꯤ ꯑꯣꯏꯈ꯭ꯔꯦ꯫ ꯑꯗꯨꯒ ꯃꯣꯏ ꯁꯤꯕꯤ ꯆꯥꯕꯤꯔꯦ ꯉꯥ, ꯑꯗꯨꯒ ꯐꯣꯇꯣ ꯐꯖꯅ ꯅꯝꯊꯔꯅꯤ꯫ ꯑꯗꯨꯝ ꯃꯦꯃꯣꯔꯤ ꯑꯣꯏꯅꯕꯅꯦ ꯍꯥꯏꯅ ꯇꯧꯕꯅꯤꯗ, ꯁꯤꯂꯣꯡ ꯆꯠꯂꯨꯔꯗꯤꯀꯣ ꯃꯌꯥꯝꯁꯨ ꯅꯝꯅꯕꯅꯤꯅꯅꯦ꯫ ꯂꯥꯎ꯫ ꯐꯖꯔꯦ, ꯐꯖꯔꯦ꯫ ꯈꯥꯁꯤ ꯅꯨꯄꯤ ꯃꯥꯜꯂꯦ꯫ ꯈꯥꯁꯤ ꯅꯨꯄꯥꯗꯗꯤ ꯂꯩꯅꯨ꯫ ꯁ꯭ꯋꯥꯏꯁꯤꯗ ꯐꯣꯇꯣ ꯑꯃ ꯅꯝꯃ, ꯑꯗꯨꯒ ꯐꯖꯅ ꯆꯤꯡꯊꯣꯛꯑꯣ꯫ ꯐꯖꯔꯦ꯫ ꯁꯤꯗꯤ ꯌꯨ ꯊꯛꯑꯝꯃꯤꯅꯦ꯫ ꯐꯖꯔꯦ ꯍꯥꯏꯒꯦ꯫ ꯇꯨꯝꯃꯝꯕꯒꯤ ꯑꯣꯏꯔꯝꯒꯅꯤ, ꯎꯏꯁꯜꯂꯝꯕꯒꯤ꯫ ꯐꯖ ꯐꯖꯕ ꯌꯥꯎꯔꯦꯗ ꯃꯌꯥꯝ ꯐꯣꯇꯣ꯫ ꯀꯩ ꯀꯩꯅꯣ ꯃꯣꯏꯒꯤ ꯌꯦꯡꯉꯤꯅꯦ꯫ ꯇꯤꯐꯤꯟ ꯑꯣꯏꯔ ꯃꯥꯜꯂꯦ꯫ ꯑꯣꯏ ꯃꯥ, ꯂꯤꯛꯀ ꯌꯦꯡꯉꯨꯅꯦ, ꯀꯩꯅꯣ, ꯍꯩꯕ꯭ꯔꯤ, ꯀꯩꯅꯣ꯫ ꯇꯣꯃꯦꯇꯣꯅꯦ꯫ ꯇꯣꯃꯦꯇꯣꯅꯦ꯫ ꯀꯩꯅꯣꯝ ꯍꯥꯏꯗ꯭ꯔꯅꯦ ꯁꯤꯕꯣ? ꯀꯩꯅꯣꯝ ꯍꯥꯏꯕꯅꯦ꯫ ꯁꯨꯝ ꯆꯥꯕ꯭ꯔꯥ? ꯄꯛꯆꯕ꯭ꯔꯣ? ꯄꯛꯆꯩ, ꯄꯛꯆꯩ꯫ ꯁꯤ ꯌꯣꯜꯂꯗꯤꯅꯦ ꯄꯩꯁꯥ ꯐꯪꯒꯅꯤ꯫ ꯄꯛꯆꯔꯁꯨ ꯄꯛꯅꯕꯗꯤ ꯇꯧꯔꯛꯀꯅꯨ꯫ ꯄꯨꯡꯄꯛ ꯄꯛꯀꯦ ꯈꯜꯂꯨꯅꯨ꯫ ꯂꯥ ꯍꯣꯡꯗꯣꯛꯎꯔꯁꯤ꯫ ꯂꯨꯄꯥ 100 ꯁꯤ ꯗ꯭ꯔꯦꯁꯇꯨꯗ꯫ ꯍꯣꯡꯉꯣ꯫ ꯑꯁ, ꯑꯩꯈꯣꯏ ꯀꯦꯃꯦꯔꯥꯃꯦꯟꯁꯦ ꯐꯝꯗ꯭ꯔꯗꯤ ꯌꯥꯗꯦ꯫ ꯌꯥꯔꯕ? ꯌꯥꯔꯦ, ꯌꯥꯔꯦ꯫ ꯑꯣꯏ, ꯐꯖꯔꯝꯃꯤꯅꯦ꯫ ꯏꯁ꯫ ꯑꯁ, ꯇꯂꯋꯥꯔ ꯑꯃ ꯄꯥꯏꯈ꯭ꯔꯦ꯫ ꯍꯣꯡꯗꯣꯛꯎꯔꯒꯦ꯫ ꯐꯣꯇꯣ 100ꯁꯨ ꯀꯥꯞꯁꯅꯣꯕ, ꯑꯃꯈꯛꯇꯪ ꯐꯖꯕ ꯌꯥꯎꯔꯗꯤ ꯌꯥꯔꯦ꯫ ꯑꯇꯦꯟ ꯇꯦꯟꯅ ꯁꯥꯡꯅ ꯅꯝꯗ꯭ꯔꯁꯨ꯫ ꯍꯣꯡꯗꯣꯛ, ꯍꯣꯡꯗꯣꯛ꯫ ꯁꯤ ꯃꯇꯥꯡ ꯁꯣꯅꯨ ꯉꯥꯡꯉꯦ꯫ ꯑꯩꯈꯣꯏ ꯄꯣꯏꯔꯣꯗꯤ ꯐꯣꯇꯣ ꯅꯝꯁꯦꯁꯨ ꯌꯥꯗꯦ꯫ ꯃꯣꯅꯦ ꯏꯀꯥꯏꯔꯤꯔꯣ? ꯑꯗꯨ ꯏꯀꯥꯏꯔꯤꯔꯣ? মানে শিলটো এনেকুৱা ওলোৱা আছিল যে। ꯍꯣꯡꯈ꯭ꯔꯦ ꯏꯅꯥꯎꯅꯨꯄꯤ ꯐꯤ, ꯑꯗꯣ ꯑꯇꯣꯞꯄꯁꯨ ꯃꯌꯥꯝ ꯂꯥꯛꯏ, ꯃꯣꯏꯁꯨ ꯁꯦꯠꯅꯕꯒꯤ꯫ ꯐꯣꯇꯣ ꯅꯝꯅꯗꯣꯔꯤꯅꯦꯕ꯫ ꯑꯗꯨꯒ ꯁꯣꯝꯗ ꯌꯦꯡꯉꯣ ꯃꯌꯥꯝ, ꯅꯨꯄꯥꯒꯤꯁꯨ ꯂꯩꯔꯝꯃꯦ ꯀꯣꯁꯇ꯭ꯌꯨꯝꯁꯦ, ꯃꯣꯏꯒꯤ ꯗ꯭ꯔꯦꯁꯁꯦꯕꯀꯣ꯫ ꯑꯗ ꯅꯨꯄꯥꯁꯨ ꯁꯦꯠꯂꯤꯁꯦ ꯌꯦꯡꯉꯣ꯫ ꯑꯗꯨꯒ ꯑꯁꯤ ꯅꯨꯄꯥꯁꯦ ꯌꯦꯡꯉꯣ, ꯄꯨꯔꯥ ꯊꯥꯏꯅꯒꯤ ꯍꯥꯟꯅꯒ ꯑꯩꯈꯣꯏꯅ ꯃꯍꯥꯚꯥꯔꯠ ꯍꯥꯟꯅꯒꯤ ꯀꯩꯅꯣ ꯌꯦꯡꯕꯗꯒ ꯇꯧꯕꯗꯣ, ꯃꯣꯏꯒꯤ ꯄꯥꯏꯅꯕ ꯀꯔꯤꯒꯤꯅꯣ ꯀꯩ ꯀꯩꯅꯣ ꯃꯃꯤꯡ ꯍꯥꯏꯕꯗ ꯁꯤꯒꯁꯨ ꯄꯥꯏꯔꯤ꯫ ꯂꯣꯏꯔꯦ꯫ ꯑꯩꯈꯣꯏꯒꯤ ꯂꯩ ꯐꯅꯦꯛ, ꯑꯗꯩ ꯀꯩꯅꯣ ꯐꯤꯗꯨꯞ ꯑꯣꯏꯅ ꯁꯦꯠꯀꯗꯕꯅꯤ꯫ ꯅꯠꯇꯦ, ꯃꯥꯏ ꯀꯩꯅꯣ ꯇꯧꯒꯦ ꯃꯐꯝꯅꯤꯅꯦ꯫ ꯍꯥꯏꯒꯦꯅꯦ꯫ ꯀꯔꯤ? ꯑꯩꯈꯣꯏꯒꯤ ꯀꯋꯥꯗ, ꯑꯩꯈꯣꯏꯁꯨ ꯃꯅꯤꯄꯨꯔꯗꯒ ꯀꯣꯏ ꯆꯠꯂꯒ ꯃꯅꯤꯄꯨꯔꯒꯤ ꯗ꯭ꯔꯦꯁꯁꯨ ꯂꯩꯔꯝꯒꯗ꯭ꯔꯥ? ꯁꯨꯃꯥꯏꯅ ꯂꯩꯔꯝꯃꯣꯏ ꯅꯠꯇ꯭ꯔꯥ? ꯂꯩꯔꯝꯒꯅꯤ꯫ ꯁꯨꯃꯥꯏꯅ ꯁꯦꯠꯄꯒꯤ꯫ ꯂꯩꯔꯝꯒꯅꯤ꯫ ꯀꯋꯥꯗ ꯃꯣꯔꯒꯤ ꯄꯪ ꯅꯞꯁꯜꯂꯨꯔꯦ ꯍꯧꯖꯤꯛ꯫ ꯐꯣꯇꯣꯒ ꯅꯝꯊꯣꯛ ꯂꯥꯛꯑꯝ ꯂꯥꯛꯑꯦ꯫ ꯉꯥꯏꯍꯥꯛ ꯃꯣꯔꯅꯤ ꯖꯨꯂꯤꯒꯤ ꯃꯀꯣꯛꯇꯒꯤ ꯊꯣꯛ ꯂꯧ ꯂꯧꯊꯣꯛ, ꯑꯃꯗ ꯑꯃꯨꯛ ꯀꯣꯛ ꯂꯧ ꯂꯧ, ꯍꯤꯄꯤꯒ ꯆꯪꯅꯔꯗꯤ ꯀꯩꯗꯧꯗꯣꯏꯒꯦꯕ? ꯅꯉꯣꯟꯗꯩ ꯂꯧꯊꯣꯛꯑꯒ ꯑꯃꯗ ꯊꯣꯛ ꯂꯧꯅ ꯎꯞꯁꯜꯂꯤꯗꯣ꯫ ꯖꯨꯂꯤ ꯍꯤꯄꯤ ꯂꯩꯕ꯭ꯔꯣ ꯅꯉꯣꯟꯗ? ꯖꯨꯂꯤꯒꯤꯕꯨꯗꯤ ꯂꯩꯇꯦꯅꯦ꯫ ꯑꯃꯗꯩ ꯑꯃ ꯂꯧꯊꯣꯛꯑꯒ꯫ ꯀꯥꯎꯔꯤꯅꯦ, ꯃꯀꯣꯛꯇꯣ ꯂꯧꯊꯣꯛꯏꯉꯩꯗ ꯐꯣꯇꯣ ꯅꯝꯃꯝꯒꯗꯕꯅꯤ꯫ ꯃꯀꯣꯛꯇꯣ ꯐꯖꯗꯕꯗꯨꯗ꯫ ꯆꯠꯁꯤꯂꯣ꯫ ꯐꯣꯟ ꯀꯥꯏ ꯀꯥꯏ ꯂꯩ? ꯃꯅꯨꯡꯗꯒꯤ ꯃꯌꯥꯝꯁꯨ ꯊꯣꯛꯅꯔꯦ, ꯅꯝꯅ ꯍꯧꯔꯦ ꯐꯣꯇꯣ꯫ ꯆꯠꯁꯦ꯫ ꯁꯤ ꯑꯩꯒꯤꯅꯤ꯫ ꯉꯔꯥꯡ ꯂꯩꯖꯕꯗ ꯉꯥꯏꯕ꯫ ꯒꯥꯏꯗ ꯃꯦꯞ ꯄꯤꯔꯤꯁꯦ ꯌꯦꯡꯉꯨꯗꯨ꯫ ꯏꯅꯥꯎꯄꯤ ꯕꯦꯒ ꯍꯪꯅꯤꯡꯉꯤ꯫ ꯇꯥꯡꯕꯅ ꯀꯩꯅꯣ, ꯃꯣꯏꯁꯤꯅ ꯈꯤꯇꯪ ꯍꯣꯡꯅ ꯌꯣꯜꯂꯗꯤ, ꯇꯨꯔꯤꯁ ꯀꯣꯏꯔꯛꯄ ꯃꯌꯥꯝꯁꯤꯡꯁꯦ ꯂꯣꯏ ꯂꯩꯒꯗꯕꯗꯣ, ꯍꯣꯡ ꯍꯣꯡ ꯈꯤꯇꯪ ꯀꯩꯅꯣ ꯇꯧꯅ ꯄꯤꯔꯗꯤꯕꯀꯣ, ꯇꯥꯡ ꯇꯥꯡꯅ ꯍꯥꯏꯔꯦꯅ ꯂꯩꯇ ꯂꯩꯗꯣꯏꯔꯣ ꯑꯗꯨꯃꯥꯏꯅ꯫ ꯑꯗꯨꯅ ꯃꯤꯁꯤꯡ ꯍꯪꯉ ꯍꯪꯉ ꯂꯣꯏ ꯆꯠꯂꯦ꯫ ꯄꯨꯡ 2:30 ꯇꯥꯔꯦꯅꯦ꯫ Thank you, please visit again ꯍꯥꯏ꯫ ꯑꯃꯨꯛꯀ ꯑꯃꯨꯛ ꯂꯥꯛꯈꯤꯗ꯭ꯔꯥ? I will not come again. ꯂꯝ ꯃꯅꯨꯡ, ꯃꯐꯝꯗꯨꯕꯨꯗꯤ ꯐꯖꯩꯅꯦꯕ, ꯂꯝꯕꯤꯒꯤꯗꯅꯦꯕ ꯋꯥꯔꯤꯁꯦ ꯂꯥꯛꯄ꯫ ꯃꯦꯟ ꯍꯥꯏꯕꯨ ꯒꯥꯔꯤ ꯇꯣꯡꯉ ꯂꯥꯛꯄꯁꯦ ꯑꯃꯨꯛ ꯍꯦꯟꯅ ꯋꯥꯕ ꯂꯩꯇꯦ꯫ ꯀꯥꯏ, ꯒꯥꯔꯤ ꯀꯥꯏ? ꯒꯥꯔꯤ ꯇꯣꯡꯗꯣꯔꯦ ꯈꯪꯕꯗ ꯀꯣꯛꯀ ꯆꯤꯛ꯫ ꯄꯔꯨ ꯆꯠꯈ꯭ꯔꯕ ꯃꯄꯥꯒ? ꯑꯁ, ꯅꯨꯡꯉꯥꯏꯕ꯭ꯔꯣ ꯗ꯭ꯔꯦꯁ ꯁꯦꯠꯄ? ꯅꯨꯡꯉꯥꯏ꯫ ꯒꯥꯔꯤ ꯇꯣꯡꯗꯣꯔꯦ ꯈꯟꯕꯗ꯫ ꯃꯣꯏꯅꯤꯗꯤ ꯗꯤꯍꯦ ꯑꯃꯠꯇ, ꯁꯨꯅꯨꯒ ꯃꯣꯏ ꯃꯗꯣꯟꯆꯥꯒ ꯗꯤꯍꯦ ꯑꯃꯠꯇꯅꯤ꯫ ꯑꯃꯠꯇꯅꯤ꯫ ꯀꯩꯝ ꯇꯧꯗꯦ ꯃꯣꯏꯅꯤ꯫ ꯑꯣꯅꯤꯡꯕꯁꯨ ꯇꯧꯗꯦ, ꯃꯀꯣꯛ ꯉꯥꯎꯕꯁꯨ ꯇꯧꯗꯦ꯫ ꯒꯥꯔꯤ ꯇꯣꯡꯉꯤ ꯅꯨꯡꯉꯥꯏ ꯀꯥꯏꯅꯤ ꯏꯅꯥꯎꯅꯨꯄꯤꯗꯤ꯫ ꯒꯥꯔꯤꯗꯇ ꯆꯠꯄ ꯋꯥꯁꯜꯂꯛꯑꯕꯅꯤꯅ ꯃꯌꯥꯝ ꯍꯤꯞꯅꯤꯡꯉꯦ꯫ ꯑꯗꯨꯅ ꯀꯣꯏꯕꯁꯦ ꯑꯃ ꯑꯅꯤ ꯆꯠꯂꯒ ꯆꯠꯅꯤꯡꯉꯛꯇꯔꯦ꯫ ꯑꯗꯨꯝ ꯗ꯭ꯔꯥꯏꯚꯔꯅ ꯄꯨꯕ ꯃꯐꯝꯗ ꯑꯗꯨꯝ ꯆꯠꯂꯦ꯫ ꯄꯔꯨꯁꯨ ꯀꯩꯅꯣ ꯇꯧꯕꯅꯤꯅ ꯑꯩꯅ ꯌꯥꯝ ꯆꯠꯅꯤꯡꯕ ꯃꯐꯝ ꯑꯅꯤ ꯑꯃꯗꯤ ꯂꯩꯌꯦꯕꯀꯣ꯫ ꯑꯗꯣ ꯃꯐꯝ ꯑꯅꯤꯗꯣ ꯆꯠꯄ ꯌꯥꯔꯣꯏ꯫ ꯑꯃꯗꯤ ꯆꯤꯡ ꯃꯈꯥꯗꯅꯤ ꯍꯥꯏ ꯃꯥꯜꯂꯦ, ꯑꯩꯈꯣꯏ ꯔꯨꯠ ꯕ꯭ꯔꯤꯖꯇꯣ꯫ ꯑꯗꯨ ꯌꯥꯝ ꯆꯠꯅꯤꯡꯕꯅꯦ꯫ ꯑꯗꯣ ꯄꯔꯨꯁꯤꯅ ꯋꯥꯗꯣꯔꯕꯅꯤꯅ ꯀꯣꯟꯅ ꯃꯊꯪ ꯂꯥꯛꯑꯒ ꯌꯦꯡꯉꯒꯦ ꯍꯥꯏꯅ ꯇꯣꯛꯑꯦ꯫ ꯑꯗꯨꯒ ꯗꯥꯎꯀꯤꯗꯨꯝꯒ꯫ ꯑꯗꯣ ꯁꯤꯅ ꯅꯣꯍꯥꯀꯂꯤꯀꯥꯏ ꯍꯥꯏꯕ ꯐꯣꯜꯁꯅꯦꯕꯀꯣ꯫ ꯑꯁ, ꯃꯃꯤꯡ ꯂꯧꯕꯒꯁꯦ ꯅꯣꯍꯥꯀꯂꯤꯀꯥꯏ ꯍꯥꯏꯕ꯫ ꯑꯗꯣ ꯗ꯭ꯔꯥꯏꯚꯔꯁꯤꯅ ꯐꯖꯩ, ꯁꯤ ꯃꯐꯝꯁꯤꯁꯨ ꯌꯦꯡꯉꯨ ꯍꯥꯏꯅ꯫ ꯑꯗꯣ ꯑꯅꯛ ꯑꯅꯛꯄꯗ ꯂꯩꯕꯁꯤꯡꯗꯣ ꯑꯗꯨꯝ ꯌꯦꯡꯉꯦ꯫ ꯁꯤꯁꯨ ꯇꯤꯀꯦꯠ ꯂꯩꯔꯦ, ꯑꯦꯗꯜꯠꯀꯤ 50, ꯑꯉꯥꯡꯒꯤꯀꯣ, ꯆꯥꯏꯜꯒꯤ ꯂꯨꯄꯥ 10 ꯇꯧꯅ ꯀꯛꯑꯦ꯫ ꯑꯗꯨꯒ ꯅꯨꯡꯉꯥꯏꯔꯝꯒꯅꯤ ꯁ꯭ꯋꯥꯏ ꯃꯐꯝꯁꯦ, ꯏꯪ ꯏꯪ ꯂꯥꯎꯔꯒꯀꯣ꯫ ꯃꯣꯏꯗꯤ ꯐꯦꯟ ꯊꯥꯕ, AC ꯊꯥꯕꯩ ꯕꯤꯜꯒ ꯑꯝꯇ ꯀꯥꯔꯣꯏꯗꯕꯅꯤ꯫ ꯅꯨꯡꯉꯥꯏꯔꯝꯒꯅꯤ ꯃꯍꯧ꯫ मुझे कुछ खाने का चीज मिलेगा, वाओ। ꯇꯨꯝꯃꯨꯔ ꯃꯥꯜꯂꯦ ꯄꯔꯨꯁꯦ꯫ ꯅꯪ ꯌꯦꯡꯅꯤꯡꯉꯤꯕ? ꯑꯣ ꯃꯥꯏ ꯒꯣꯗ꯫ ꯑꯣ ꯏꯃꯥ, ꯐꯖꯩꯌꯦ꯫ ꯁꯦ, ꯁꯦ꯫ ꯍꯥ? ꯁꯤꯂꯣꯡ ꯄꯤꯛꯇꯨꯗꯤ ꯆꯪꯉꯨꯕꯒ ꯑꯗꯨꯝ ꯊꯣꯛꯂꯛꯑꯦ꯫ ꯃꯈꯣꯟꯗꯤ ꯖꯧ ꯂꯥꯎꯔꯦ꯫ ꯅꯪ ꯁꯤ ꯌꯦꯡꯅꯤꯡꯉꯤꯅꯦ ꯍꯥꯏꯕꯨ ꯀꯝꯃꯣ? ꯁꯤ ꯏꯁꯤꯡ ꯇꯥꯕ ꯃꯑꯣꯡ ꯌꯦꯡꯉꯨ, ꯃꯥꯏ ꯃꯅꯤꯡ ꯑꯃ ꯄꯥꯏꯁꯤꯜꯂꯤ ꯌꯦꯡꯉꯨ, ꯃꯅꯥꯛ ꯑꯃ ꯆꯣꯠꯂ ꯂꯩꯔꯦ꯫ ꯁꯤꯅ ꯃꯅꯥꯛꯇ ꯂꯩꯕ ꯎ ꯄꯥꯝꯕꯤꯈꯩ ꯃꯄꯨꯟ ꯄꯨꯟ ꯆꯣꯠ ꯂꯩꯔꯝꯃꯅꯤ꯫ ꯎꯗꯦ, ꯁꯤꯗꯩ ꯂꯩꯆꯤꯟꯅ ꯇꯥꯏ꯫ ꯁꯤ ꯂꯩꯆꯤꯟ ꯂꯩꯇꯕꯩ ꯐꯕꯅꯤ꯫ ꯃꯥꯁꯨ ꯌꯦꯡꯉꯤ꯫ ꯋꯥꯡꯅ ꯆꯥꯏꯊꯩꯑꯕ ꯖꯧ ꯍꯥꯏꯅ꯫ ꯖꯨꯝ ꯑꯣꯏꯅ ꯄꯥꯅꯤ, ꯖꯨꯝ ꯑꯣꯏꯅ꯫ ꯄꯨꯇꯨꯂꯥ ꯑꯗꯨꯃꯥꯏꯅ꯫ ꯅꯣꯡ ꯇꯥꯔꯛꯑꯦ ꯃꯥꯜꯂꯦ꯫ ꯅꯣꯡꯀꯨꯞ ꯇꯥꯔꯛꯑ ꯃꯥꯜꯂꯦ꯫ ꯆꯨꯝꯅ ꯂꯩꯌꯣꯕ, ꯆꯨꯝꯅ ꯂꯩꯌꯣ, ꯀꯥꯞꯇ꯭ꯔꯤ꯫ ꯑꯗꯨꯃꯥꯏꯅ꯫ ꯐꯖꯔꯦ, ꯐꯖꯔꯦ꯫ ꯈꯣꯡ ꯌꯥꯎꯔꯝꯗꯦ꯫ ꯁꯤꯁꯨ ꯈꯣꯡ ꯌꯥꯎꯗꯦ꯫ ꯀꯩꯅꯣ? ꯃꯊꯛꯇ ꯀꯥꯞꯄ꯫ ꯂꯦꯞꯄꯨ ꯌꯥꯎ꯫ ꯀꯣꯛ ꯈꯪꯒꯠꯂꯦ꯫ ꯌꯥꯔꯕ? ꯈꯣꯡ ꯎꯕ꯭ꯔꯣ? ꯕꯣꯔꯣꯏꯗꯨꯔꯣ? ꯃꯪꯒꯦ꯫ ꯆꯥꯅꯤꯡꯗꯦ꯫ ꯇꯨ ꯀꯗꯥꯏ ꯁꯦ ꯇꯨ? ꯂꯨꯄꯥ ꯀꯌꯥ? ꯇꯥꯡꯉꯝꯒꯅꯤ꯫ ꯑꯩ ꯂꯨꯄꯥ 50 ꯃꯉꯥꯏ꯫ कितने का है? कौन सा? वो मीठा वाला? 100। ꯗꯥꯎꯀꯤꯅꯤ ꯌꯦꯡꯉꯨ꯫ ꯗꯥꯎꯀꯤꯁꯦ ꯑꯩꯅ ꯌꯥꯝ ꯄꯥꯝꯖꯕ ꯃꯐꯝꯅꯦ, ꯑꯗꯨꯕꯨ ꯍꯟꯗꯛꯇꯤ ꯐꯖꯔꯔꯣꯏ ꯍꯥꯏꯕꯅꯤꯅ ꯗꯤꯁꯦꯝꯕꯔꯒꯤ ꯑꯣꯏꯅ ꯇꯝꯃꯒꯦ꯫ ꯅꯪꯅ ꯀꯔꯝꯕꯅꯣ ꯁꯤꯗ ꯍꯥꯏꯔꯛꯑꯣ꯫ ꯁꯤ ꯐꯖꯕꯅꯦ ꯌꯦꯡꯉꯨꯁꯦ꯫ ꯁꯤꯗꯤ ꯑꯩꯈꯣꯏ ꯆꯠꯂꯨꯏꯗꯨꯅꯤꯗꯅ꯫ ꯀꯥꯏꯗ? ꯁꯤ ꯅꯠꯇꯦꯍꯦ꯫ ꯁꯤ ꯁꯚꯦꯟ ꯁꯤꯁꯇꯔꯗꯨꯅꯤꯅꯦ꯫ ꯁꯚꯦꯟ ꯁꯤꯁꯇꯔꯗꯨꯅꯤ, ꯐꯥꯁ ꯌꯦꯡꯕꯗꯨꯅꯤꯅꯦ꯫ ꯑꯃꯁꯦꯕ ꯃꯃꯤꯡ ꯂꯣꯏ ꯂꯩꯔꯦ ꯁꯤꯗ꯫ ꯁꯤ ꯂꯩꯔꯦ, ꯁꯤ꯫ ꯁꯤꯁꯤꯔꯣ ꯃꯥ ꯍꯥꯏꯗꯨꯕꯨ ꯗꯕꯜ ꯗꯦꯀꯔ ꯔꯨꯠ ꯕ꯭ꯔꯤꯖꯁꯦ? ꯑꯦ ꯃꯃꯥ꯫ ꯄꯣꯠ ꯆꯩ ꯑꯃ ꯍꯪ ꯌꯥꯗꯦ, ꯇꯥꯡꯉꯤꯕ ꯀꯩꯅꯣꯅꯦ? ꯍꯥ? ꯕꯥꯕꯨ ꯄꯥꯏꯅꯨ, ꯕꯥꯕꯨ ꯄꯥꯏꯅꯨ ꯂꯥ꯫ ꯆꯠꯂꯣ, ꯆꯠꯂꯣ꯫ ꯁꯤ ꯀꯩꯗꯧꯗꯣꯏꯅꯣ? ꯌꯨꯝꯗ ꯃꯌꯥꯝ ꯂꯩ, ꯑꯩ ꯍꯥꯞꯄꯤꯒꯦ ꯍꯌꯦꯡ ꯆꯠꯄꯗ꯫ ꯊꯝꯈꯔꯦ ꯃꯤ ꯌꯦꯡꯉꯨ, ꯎ ꯃꯣꯔꯣꯛꯀꯁꯦ ꯌꯦꯡꯉꯨꯅꯦ꯫ ꯁꯨꯛ ꯆꯥꯎꯕ ꯄꯦꯀꯦꯠ ꯂꯨꯄꯥ 100 ꯍꯥꯏꯌꯦꯅ꯫ ꯑꯁꯤ ꯅꯣꯍꯥꯀꯥꯂꯤꯀꯥꯏ ꯐꯣꯜꯁꯤꯒ ꯃꯐꯝ ꯑꯍꯨꯝ ꯁꯨꯔꯦ ꯉꯁꯤꯒꯤ ꯌꯦꯡꯉꯛꯏꯁꯤꯅꯦ꯫ ꯐꯥꯔꯁꯇꯅ ꯀꯦꯞꯇꯣ, ꯐꯥꯔꯁꯇ ꯁꯚꯦꯟ ꯁꯤꯁꯇꯔꯅ ꯌꯦꯡꯉꯛꯏꯗꯣ ꯐꯣꯜꯁꯇꯣ, ꯑꯗꯨꯒ ꯀꯦꯞ ꯆꯪꯉꯦ, ꯃꯧꯁꯤꯃꯥꯏ ꯍꯥꯏꯕ ꯀꯣ, ꯃꯧꯁꯤꯃꯥꯏ ꯀꯦꯞ ꯍꯥꯏꯕ꯫ ꯑꯗꯨꯒ ꯁꯤꯒꯤ ꯐꯣꯜꯁ ꯑꯃꯨꯛ ꯂꯥꯛꯑꯦ ꯅꯣꯍꯥꯀꯥꯂꯤꯀꯥꯏ꯫ ꯑꯗꯨꯒ ꯗ꯭ꯔꯥꯏꯚꯔꯅ ꯑꯃꯈꯛꯀ ꯌꯦꯡꯉ ꯆꯠꯂꯁꯤ, ꯍꯥꯏꯗꯤ ꯑꯩꯈꯣꯏꯁꯨ ꯁꯨꯝ ꯆꯠꯂꯁꯤ ꯍꯥꯏꯔꯦꯕꯀꯣ꯫ ꯄꯨꯡ 3:30 ꯇꯥꯔꯒꯗꯤ ꯀ꯭ꯂꯣꯁꯀꯨꯝꯕ, ꯄꯨꯡ 4 ꯇꯥꯔꯛꯄ, 5 ꯇꯥꯔꯛꯄꯗ ꯀ꯭ꯂꯣꯁ ꯑꯣꯏꯕꯅꯤꯅ ꯄꯪꯆꯠꯇ ꯆꯠꯂꯨꯔꯒ ꯀꯥꯟꯅꯔꯣꯏꯗꯕꯗꯣ꯫ ꯑꯗꯨꯒ ꯋꯥꯁꯨ ꯋꯥꯔꯕꯅꯤꯅ ꯑꯃ ꯑꯅꯤ ꯌꯦꯡꯉꯛꯄꯗ ꯑꯗꯨꯝ ꯏꯄꯨꯝ ꯊꯜꯂꯛꯑꯦ, ꯌꯦ ꯆꯠꯂꯁꯤ ꯍꯥꯏꯅ꯫ ꯀꯥꯏ? ꯂꯩꯆꯤꯟ ꯉꯥꯛꯇꯅꯤ ꯁꯤꯕꯨ꯫ ꯍꯥ? ꯏꯪꯕ꯭ꯔꯅꯦ ꯄꯔꯨ? ꯄꯔꯨ ꯐꯨꯔꯤꯠ ꯑꯁꯥꯡꯕ ꯂꯤꯠꯄꯤꯔꯤꯅꯦ꯫ ꯀꯥꯏꯗꯅꯣꯕ ꯌꯦꯡꯉꯤꯁꯦ? ꯋꯥꯇꯔꯐꯣꯜꯁꯇꯣ ꯌꯦꯡ ꯂꯣꯏꯔꯒ ꯑꯃꯨꯛ ꯗ꯭ꯔꯥꯏꯚꯔꯁꯤꯅ ꯑꯔꯨꯋꯥ ꯀꯦꯞ ꯍꯥꯏꯕꯀꯣ, ꯑꯔꯨꯋꯥ ꯀꯦꯞ ꯍꯥꯏꯅ, ꯑꯁꯤ ꯑꯃꯨꯛ ꯌꯦꯡꯃꯤꯟꯅꯧꯔꯁꯤ꯫ ꯑꯁꯤꯒꯤ ꯋꯥꯇꯔꯐꯣꯜꯁ ꯑꯅꯤ ꯑꯃ, ꯀꯦꯞ ꯑꯅꯤ ꯑꯃ, ꯁꯤꯅ ꯑꯃꯨꯛ ꯀꯃꯥꯏ ꯀꯃꯥꯏ ꯇꯧꯕ ꯌꯦꯡꯉꯁꯤ꯫ ꯑꯗꯨꯝ ꯑꯩꯈꯣꯏ ꯃꯄꯥꯒꯤꯗꯤ ꯌꯥꯝꯅ ꯃꯊ꯭ꯋꯥꯏ ꯇꯥꯖꯕ ꯑꯣꯏꯈ꯭ꯔꯦ ꯀꯦꯞ ꯃꯅꯨꯡꯁꯦ ꯆꯪꯕꯁꯦ, ꯃꯥꯗꯤ ꯌꯥꯝ ꯄꯥꯝꯖꯧꯔꯖꯥꯠꯅꯤ ꯀꯦꯞꯁꯦ꯫ ꯑꯗꯣ ꯀꯃꯥꯏꯅ ꯇꯧꯕ ꯌꯦꯡꯉꯨꯔꯁꯤ꯫ ꯁꯤꯗ ꯃꯥꯒꯤ ꯃꯦꯞ ꯂꯩꯔꯦ, ꯒꯥꯏꯗ ꯃꯦꯞ ꯂꯩꯔꯦ, ꯀꯥꯏ ꯀꯥꯏ ꯆꯪꯕ, ꯀꯩ ꯀꯩ ꯂꯩꯕ꯫ ꯑꯗꯣ ꯋꯥꯔꯕꯅꯤꯅꯅꯦ ꯑꯩꯗꯤ ꯀꯩꯅꯣ ꯇꯧꯗ꯭ꯔꯦꯕ, ꯑꯀꯨꯞꯄꯒ ꯌꯦꯡꯕꯒ ꯀꯩꯅꯣ ꯇꯧꯗ꯭ꯔꯦ, ꯑꯗꯨꯝ ꯑꯉꯥꯡꯁꯤꯡꯅ ꯌꯦꯡꯅꯤꯡꯕꯒꯤ ꯑꯗꯨꯝ ꯌꯦꯡꯉꯕ ꯍꯥꯏꯗꯨꯅꯤ꯫ ꯑꯗꯨꯒ ꯁꯤ ꯂꯣꯏꯔꯒ ꯑꯗꯨꯝ ꯌꯨꯝꯗ ꯍꯜꯂꯅꯤꯗ, ꯁꯟꯗꯥꯁꯨ ꯇꯥꯁꯜꯂꯛꯇꯣꯔꯦ, ꯍꯤꯞꯅꯤꯡꯉꯦ꯫ ꯑꯌꯨꯛꯇꯒꯤ ꯊꯣꯛꯂꯛꯄꯅꯤꯅ ꯋꯥꯔꯦ ꯐꯖꯅ꯫ ꯒꯥꯔꯤ ꯃꯅꯨꯡ, ꯒꯥꯔꯤ ꯇꯣꯡꯉꯁꯨ ꯑꯃꯨꯛ ꯋꯥꯕ ꯂꯩꯇꯕꯁꯦ꯫ ꯑꯗꯣ ꯁꯤꯗꯗꯤ ꯅꯣꯡꯁꯨ ꯄꯤꯇꯤ ꯄꯤꯇꯤ, ꯑꯗꯩꯗꯤ ꯁꯟꯗꯥ ꯇꯥꯔꯛꯑꯕꯅꯤꯅꯀꯣ, ꯏꯪꯂꯤ ꯏꯪꯂꯤꯁꯨ ꯇꯧꯔꯦꯕ꯫ ꯁꯦ ꯇꯤꯀꯦꯠ ꯂꯧꯈ꯭ꯔꯦ ꯃꯄꯥꯅ꯫ ꯑꯗꯨꯒ ꯆꯪꯅꯕ ꯇꯧꯔꯁꯤ꯫ ꯐꯨꯜ ꯁ꯭ꯂꯤꯞ ꯂꯤꯠꯂ ꯂꯥꯛꯑꯃꯤꯅ ꯈꯔ ꯐꯩ, ꯏꯪꯉꯦ ꯁꯟꯗꯥ ꯇꯥꯔꯕꯅꯤꯅ, ꯑꯗꯩꯗꯤ ꯂꯩꯆꯤꯟꯁꯨ ꯊꯥꯔꯤꯕꯅꯤꯅꯅꯦ, ꯏꯪꯉꯦꯕ꯫ ꯁꯤ ꯁꯣꯔ꯫ ꯀꯩꯅꯣꯁꯦ? ꯁꯤꯃꯦꯟ꯫ ꯁꯤꯃꯦꯟꯅꯦ, ꯂꯀ꯭ꯔꯤ ꯂꯩ꯫ ꯍꯣꯏꯅꯦ꯫ क्या होएगा? होएगा क्या होता है? क्या होएगा उनको? ꯑꯁ, ꯃꯈꯥ ꯌꯦꯡꯉꯨꯅꯦ꯫ ꯉꯥ ꯀꯩꯅꯣꯅꯤ꯫ ꯂꯩꯆꯤꯟꯅ ꯑꯝꯇ ꯁꯦꯡꯅ ꯎ ꯐꯪꯗ꯭ꯔꯦ ꯚꯤꯗꯤꯑꯣꯁꯦ꯫ ꯋꯦꯗꯔꯁꯦ ꯉꯥꯏꯍꯥꯛ ꯄꯨꯡꯁꯦꯡ ꯁꯦꯡꯉꯩ, ꯑꯃꯨꯛ ꯄꯨꯝꯃꯝ ꯃꯝꯃꯤ꯫ ꯑꯣ, ꯁꯤꯔꯣ ꯃꯥꯅ ꯕ꯭ꯔꯤꯖ ꯍꯥꯏꯁꯦ ꯃꯊꯛꯇꯩꯁꯦ꯫ ꯇꯨꯡꯒꯩ ꯀꯥꯔꯦ ꯕ꯭ꯔꯤꯖ꯫ ꯋꯦ ꯇꯨ, ꯃꯅꯨꯡꯗ ꯆꯪꯗꯣꯏ ꯃꯥꯜꯂꯦ꯫ ꯀꯦꯞ ꯑꯃ ꯁꯤꯗꯒꯤ ꯆꯪꯗꯣꯔ ꯃꯥꯜꯂꯦ꯫ ꯁꯤꯗꯒꯤ ꯆꯪꯉꯨꯔꯁꯤ꯫ ꯅꯨꯄꯥꯗꯨꯅꯦ, ꯑꯩꯈꯣꯏꯒꯤ ꯗ꯭ꯔꯥꯏꯚꯔꯁꯦ, ꯏꯃꯥ, ꯃꯔꯣꯟꯁꯦ ꯏꯐꯥꯎ ꯐꯥꯎꯅꯗꯦꯕꯀꯣ꯫ ꯃꯥꯅ ꯍꯥꯏ, ꯑꯩꯅ ꯔꯨꯠ ꯕ꯭ꯔꯤꯖꯇꯣ ꯑꯩꯅ ꯍꯪꯕꯀꯣ꯫ ꯑꯗꯣ ꯃꯥ ꯑꯇꯣꯞꯄꯗ, ꯍꯥꯏꯗꯤ ꯑꯇꯣꯞꯄ ꯅꯨꯄꯥ ꯑꯃꯈꯛꯇ ꯃꯥꯅ ꯍꯪꯉꯒꯕꯨꯗꯤ ꯍꯥꯏꯔꯛꯑꯦꯕꯀꯣ, ꯔꯨꯠ ꯕ꯭ꯔꯤꯖꯇꯣ ꯊꯥꯞꯄꯦ, ꯃꯈꯥ ꯀꯨꯝꯊꯕ ꯃꯊꯧ ꯇꯥꯏ ꯈꯣꯠꯂꯤꯕꯨꯗꯤ ꯍꯥꯏꯌꯦꯀꯣ꯫ ꯑꯗꯣ ꯑꯩꯅ ꯔꯨꯠ ꯕ꯭ꯔꯤꯖ ꯍꯥꯏꯕꯗꯣ ꯃꯥꯅ ꯈꯜꯂꯤꯁꯤ ꯀꯦꯞꯁꯦ ꯍꯥꯏꯔꯤ ꯃꯥꯜꯂꯦ ꯑꯩꯅ꯫ ꯑꯗꯣ ꯌꯦꯡꯉꯨꯔꯁꯤ ꯁꯤ ꯑꯃꯨꯛ ꯃꯅꯨꯡꯁꯦ꯫ ꯉꯁꯥꯏꯒꯤꯗꯨꯗꯤ ꯌꯥꯝꯅ ꯆꯤꯜꯂꯤꯀꯣ, ꯃꯃꯥꯡꯗ ꯌꯦꯡꯉꯨꯕꯗꯣ꯫ ꯑꯗꯣ ꯁꯤꯃꯗꯤ ꯈꯔ ꯅꯨꯡꯉꯥꯏꯒꯗꯕ ꯃꯥꯜꯂꯦ꯫ वहाँ से आके यहाँ निकलना है क्या? कहाँ से निकलना है? या। ꯁꯤ ꯀꯔꯤꯅꯣ? ꯅꯨꯡꯂꯕ? ꯑꯣ, ꯐꯖꯅ ꯅꯝꯃꯒꯦ, ꯐꯖꯔꯦ꯫ ꯑꯣ, ꯁꯤꯁꯤꯗꯤ ꯃꯣꯏꯅ ꯑꯍꯥꯟꯕ ꯆꯤꯡꯒꯤ ꯏꯁꯤꯡꯅꯤꯅ ꯊꯛꯄꯁꯨ ꯌꯥꯗꯣꯏꯅꯦ, ꯕꯣꯇꯜ ꯄꯨꯔꯛꯑꯝꯒꯗꯕꯅꯤ, ꯂꯪꯇ꯭ꯔꯤꯛ ꯂꯪꯉꯤ ꯏꯁꯤꯡꯁꯦ꯫ ꯀꯦꯞꯀꯁꯦ ꯂꯣꯏꯅ ꯅꯦꯆꯔꯦꯜꯕꯨꯗꯤ, ꯅꯦꯆꯔꯒꯤꯕꯨꯗꯤ ꯑꯣꯏꯔꯝꯒꯅꯦꯕꯀꯣ, ꯑꯗꯣ ꯈꯔꯁꯨ ꯃꯤꯒꯤ ꯇꯧꯕꯁꯨ ꯌꯥꯎꯕ ꯃꯥꯜꯂꯤ꯫ ꯀꯛꯑ ꯀꯛꯑꯒꯅꯤꯀꯣ, ꯅꯨꯡꯁꯤꯡꯁꯦ ꯀꯛ ꯀꯛꯅ ꯁꯦꯝꯕꯁꯨ ꯈꯔ ꯃꯥꯜꯂꯦꯕ, ꯑꯗꯨ ꯌꯦꯡꯕꯗ ꯅꯨꯡꯉꯥꯏꯅꯕ ꯍꯥꯏꯅꯅꯦ꯫ ꯑꯁ, ꯐꯖꯗ꯭ꯔꯣ ꯌꯦꯡꯉꯨꯅꯦ ꯁꯦ ꯌꯦꯡꯉꯨ꯫ आराम से धीरे। 41 to 7. ꯂꯝꯕꯤ ꯂꯩꯇ꯭ꯔꯦ ꯍꯥꯏꯔꯣ? ꯂꯣꯏꯔꯦ ꯂꯝꯕꯤ꯫ ꯑꯁ꯫ ꯑꯃꯗꯨꯅ ꯈꯔ ꯆꯤꯟꯕ, ꯑꯃꯗꯨꯁꯨ ꯐꯖꯔꯤꯅꯦꯕ꯫ ꯑꯗꯨꯒ ꯀꯩꯅꯣ ꯇꯧꯕ, ꯑꯁꯤꯅ ꯃꯔꯥꯡ ꯀꯥꯏꯅ ꯆꯠꯄ꯫ ꯁꯤ ꯐꯖꯩ, ꯏꯁꯤꯡ ꯌꯦꯡꯉꯨꯅꯦ, ꯆꯦꯟꯊꯔꯤꯁꯦ ꯈꯨꯐꯖ ꯑꯃꯅꯦ, ꯃꯩꯁꯦ ꯉꯥꯟꯗꯕꯒꯤꯀꯣ꯫ ꯁꯤꯒ ꯅꯥꯟꯊꯔꯒ ꯈꯔ ꯃꯃꯥꯡꯒꯤ ꯀꯦꯞꯇꯨꯅ, ꯍꯥꯏꯗꯤ ꯉꯔꯥꯡ ꯊꯥꯡꯒꯠꯈꯤꯕ ꯕ꯭ꯂꯣꯛꯇꯨꯒꯗꯅ ꯁꯨꯅꯨꯡꯁꯦ, ꯀꯦꯞꯁꯦ ꯑꯃꯗꯒꯤ ꯆꯪꯉꯒ ꯑꯃꯗ ꯐꯥꯎꯗꯣꯛꯑꯦꯀꯣ꯫ ꯑꯗꯨꯒ ꯁꯤꯗꯤ ꯑꯗꯨꯝ ꯆꯪꯈꯤꯕꯗꯨꯗꯩ ꯑꯗꯨꯝ ꯑꯃꯔꯣꯝꯗ ꯑꯗꯨꯝ ꯊꯣꯛꯂꯛꯑꯦ꯫ ꯑꯗꯨꯝ, ꯍꯥꯏꯗꯤ ꯑꯃꯔꯣꯝꯗ ꯊꯣꯛꯂꯛꯇꯦ, ꯆꯪꯉꯤꯕꯗꯨꯗꯒꯤ ꯑꯗꯨꯝ ꯑꯗꯨꯗꯩ ꯊꯣꯛꯂꯛꯄꯅꯦ꯫ ꯃꯊꯛꯇꯁꯨ ꯂꯩꯔꯤ ꯃꯥꯜꯂꯦꯅꯦ꯫ ꯀꯥꯍꯟꯗ꯭ꯔꯦ ꯍꯧꯖꯤꯛ꯫ ꯀꯥꯍꯟꯗꯦꯌꯦ? ꯃꯊꯛꯇ ꯕ꯭ꯔꯤꯖꯇꯣ ꯃꯥꯜꯂꯦꯕ꯫ ꯑꯁꯤ꯫ ꯇꯧꯕꯗꯣ ꯃꯣꯏ꯫ ꯑꯗꯨꯗꯤ ꯃꯥ ꯆꯥꯛ ꯆꯥꯗ꯭ꯔꯃꯤꯅ ꯅꯣꯡꯃ ꯅꯤꯅꯤ ꯋꯥꯔꯦ ꯍꯥꯏꯁꯤꯅꯤ꯫ ꯃꯤꯅ ꯇꯥꯕꯗꯗꯤ ꯁꯤꯂꯣꯡ ꯀꯣꯏ ꯆꯠꯄ ꯍꯥꯏꯁꯦꯀꯣ, ꯑꯗꯨꯝ ꯐꯤ ꯑꯂꯨꯝꯕ ꯍꯥꯏꯅ ꯈꯟꯅꯒꯅꯦꯕ꯫ ꯑꯩꯅ ꯏꯪꯕꯨꯗꯤ ꯏꯪꯕ ꯌꯥꯝꯅꯕꯨꯗꯤ ꯅꯠꯇꯦꯗ, ꯅꯣꯡ ꯈꯔ ꯈꯔ ꯆꯨꯕꯒꯤ ꯇꯧꯕꯒꯤ ꯋꯥꯅꯦꯕꯀꯣ꯫ ꯑꯩꯅ ꯍꯥꯐ ꯁ꯭ꯂꯤꯞ ꯐꯨꯔꯤꯠ ꯂꯤꯠꯂꯛꯏꯅꯤ, ꯂꯤꯠꯇꯕꯁꯦ ꯍꯥꯐ ꯁ꯭ꯂꯤꯞ ꯂꯤꯠꯂꯛꯄꯅꯤ, ꯐꯤ ꯁ꯭ꯂꯤꯞ ꯄꯥꯟꯕ ꯅꯪꯉꯛꯇꯕꯒꯤꯅꯦ ꯌꯨꯝꯗ ꯑꯅꯧꯕ ꯂꯤꯠꯂꯛꯄꯒꯤ, ꯑꯗꯨꯅ ꯏꯪꯉꯦ꯫ ꯑꯁꯤ ꯆꯅꯥꯆꯨꯔ ꯀꯩꯀꯩꯅꯣ ꯆꯥꯔꯦ ꯑꯉꯥꯡꯁꯦ꯫ ꯉꯁꯤ ꯂꯣꯏꯔꯒ ꯑꯗꯨꯝ ꯌꯨꯝꯗ ꯍꯜꯂꯅꯤ꯫ ꯍꯧꯖꯤꯛꯇꯤ ꯑꯃꯨꯛ ꯂꯣꯏꯅ ꯀ꯭ꯂꯣꯁꯀꯨꯝꯕ ꯍꯥꯏꯔꯛꯑꯅꯤ, ꯂꯥꯞ ꯂꯥꯞ ꯆꯠꯂꯒ ꯋꯥꯅꯕ ꯍꯥꯏꯅ ꯌꯨꯝꯗ ꯍꯜꯂꯁꯤ ꯍꯥꯏꯅ꯫ ꯌꯦꯡꯉꯨꯅꯦ, ꯐꯣꯛꯀꯤ ꯐꯣꯛꯅ, ꯀꯩꯅꯣ, ꯑꯩꯈꯣꯏꯒꯤ ꯀꯩ ꯍꯥꯏꯅꯤ, ꯂꯩꯆꯤꯟꯁꯦ꯫ ꯑꯃꯔꯣꯝꯗꯗꯤꯀꯣ, ꯁꯨꯃꯥꯏꯅ ꯁꯤꯁꯨ ꯌꯦꯡꯕꯁꯤꯁꯨ ꯃꯅꯨꯡꯉꯥꯏ ꯑꯃꯅꯦꯕ꯫ ꯍꯥꯏꯗꯤ ꯂꯝꯕꯤꯁꯤꯗ ꯂꯩꯆꯤꯟꯁꯤꯡꯁꯦ, ꯑꯗꯨꯅ ꯒꯥꯔꯤ ꯗ꯭ꯔꯥꯏꯚꯔꯁꯤꯕꯨꯗꯤ ꯊꯧꯕꯗ ꯋꯥꯔꯝꯒꯅꯤꯀꯣ, ꯑꯗꯨꯝ ꯌꯦꯡꯕꯗꯤ ꯑꯗꯨꯝ ꯅꯨꯡꯗꯤ ꯅꯨꯡꯉꯥꯏ꯫ ꯂꯩꯆꯤꯟ ꯃꯌꯥꯝꯁꯤꯡꯁꯤꯅꯦ, ꯃꯃꯥꯡꯗꯁꯨ ꯒꯥꯔꯤ ꯂꯥꯛꯏ, ꯅꯨꯄꯥꯁꯦ ꯀꯟꯅꯒ ꯊꯧꯔꯛꯄ ꯃꯇꯝꯗ ꯑꯩꯅ ꯁ꯭ꯋꯥꯏ ꯁ꯭ꯋꯥꯏ ꯂꯥꯎꯕꯅꯤ, ꯀꯤꯃꯟꯗꯅꯅꯦ, ꯎꯗꯕꯅꯤꯅꯅꯦ꯫ ꯑꯗꯣ ꯐꯗꯤ ꯐꯖꯔꯦ ꯐꯖꯅ꯫ ꯅꯨꯡꯉꯥꯏꯔꯦ꯫ ꯑꯗꯨꯒ ꯇꯨꯝꯅꯔꯤꯁꯦ ꯌꯦꯡꯉꯨ꯫ ꯑꯩꯗꯤ ꯒꯥꯔꯤ ꯃꯅꯨꯡꯁꯤꯗꯅꯦ ꯋꯥꯗꯤ ꯋꯥꯏꯀꯣ, ꯁꯨꯡ ꯇꯨꯝ ꯇꯨꯝꯕ ꯌꯥꯗꯦꯕꯀꯣ꯫ ꯂꯣꯏ ꯇꯨꯝꯅꯩ ꯃꯣꯏ ꯃꯔꯤꯃꯛ ꯌꯦꯡꯉꯨ꯫ ꯑꯅꯤꯁꯤꯁꯨ ꯃꯃꯥꯡꯗ ꯃꯄꯥꯅ ꯄꯔꯨ ꯄꯝꯃꯒ ꯇꯧꯔꯤꯁꯦ ꯌꯦꯡꯉꯨꯅꯦ, ꯁꯟꯗꯣꯛꯇꯅ ꯇꯨꯝꯃꯤ꯫ ꯑꯩꯅ ꯃꯄꯥꯟꯒꯤ ꯚ꯭ꯌꯨ ꯌꯦꯡꯕ꯫ ꯑꯁ, ꯁꯤ ꯃꯐꯝꯒꯁꯦ ꯌꯦꯡꯉꯨꯅꯦ, ꯈꯨꯐꯖꯁꯤꯗꯤꯕ꯫ ꯖꯝꯃꯨ ꯀꯁꯃꯤꯔꯒ ꯑꯗꯨꯃꯥꯏꯅ ꯃꯤꯅꯒ ꯚꯤꯗꯤꯑꯣ ꯊꯥꯡꯒꯠꯂꯛꯄ ꯑꯗꯨꯃꯥꯏꯅꯒ ꯇꯧꯔꯦ, ꯐꯖꯕꯩ ꯋꯥꯅꯤ꯫ ꯚꯤꯗꯤꯑꯣꯗ ꯎꯕ ꯑꯗꯨꯃꯥꯏꯅ ꯇꯧꯔꯦ꯫ ꯃꯝꯃꯤ꯫ ꯏꯃꯥ, ꯑꯁꯤ ꯍꯥꯡꯗꯣꯛꯇꯕ ꯃꯥꯏ꯫ ꯆꯠꯂꯣ, ꯁꯣꯝꯗ ꯀꯨꯝꯊꯔꯒꯦ꯫ ꯁꯥꯗꯥ꯫ ꯁꯥꯗꯥ꯫ ꯂꯥ, ꯂꯥ꯫ ꯆꯥꯕꯤ ꯅꯉꯣꯟꯗꯅꯦ ꯍꯥꯏꯔꯣ? ꯑꯁ, ꯍꯔꯥꯎꯈ꯭ꯔꯦ ꯌꯨꯝ ꯌꯧꯔꯛꯄꯒ꯫ ꯄꯔꯨ꯫ ꯁꯤꯁ, ꯀꯞꯄꯒ ꯂꯥꯎꯕ ꯄꯦꯟꯕꯅꯤ ꯅꯄꯥ ꯍꯥꯏꯗꯣ꯫ ꯕꯥꯕꯨ, ꯈꯣꯡꯎꯞ ꯃꯅꯨꯡꯗ ꯄꯨꯁꯜꯂꯣ꯫ ꯅꯣꯡ ꯆꯨꯔ ꯆꯣꯠꯂꯒ ꯍꯌꯦꯡ ꯕꯤꯠ ꯕꯤꯠ ꯂꯥꯎꯅꯤ꯫ ꯀꯔꯤ? ꯃꯁꯛꯁꯦ꯫ ꯆꯠꯈ꯭ꯔꯅꯤ꯫ ꯆꯥꯛ ꯂꯧ ꯆꯠꯈ꯭ꯔꯦ꯫ ꯕꯥꯏ ꯕꯥꯏ꯫ ꯃꯥꯁꯨ ꯃꯦꯁꯇꯒꯤ ꯆꯥꯛ ꯂꯧ ꯆꯠꯈ꯭ꯔꯦ, ꯑꯩꯈꯣꯏꯁꯨ ꯆꯥꯛ ꯈꯔ ꯀꯥꯝꯃꯅꯤ꯫ ꯑꯗꯣ ꯃꯥꯒꯤ ꯃꯦꯁꯇꯒꯤ ꯄꯨꯔꯛꯄꯗꯨꯒ ꯉꯁꯤꯗꯤ ꯀꯔꯤꯝ ꯇꯧꯔꯔꯣꯏ, ꯆꯥꯁꯜꯂꯅꯤ ꯑꯩ ꯂꯥꯛꯄ ꯑꯃ꯫ ꯑꯗꯨꯒ ꯑꯩꯗꯤ ꯀꯣꯏ ꯆꯠꯂꯨꯔꯕꯅꯤꯅ ꯀꯣꯛꯁꯦ ꯆꯤꯛꯂꯤ ꯆꯤꯛꯂꯤꯁꯨ ꯇꯧꯔꯦ, ꯆꯥ ꯈꯧꯔꯤꯅꯤꯅ ꯆꯥꯁꯦ ꯀꯞ ꯑꯝꯇꯪꯗꯤ ꯊꯛꯇ꯭ꯔꯗꯤ ꯊꯣꯛꯇ꯭ꯔꯦ꯫ ꯑꯗꯣ ꯆꯥ ꯊꯛꯇ꯭ꯔꯗꯤ ꯅꯨꯡꯉꯥꯏꯇꯕꯅꯤꯅ ꯆꯥ ꯈꯤꯇꯪ ꯊꯛꯑꯒ, ꯆꯥꯛ ꯆꯥꯛꯈꯨꯝ ꯑꯃ ꯆꯥꯔ ꯄꯣꯊꯥꯔꯅꯤ꯫ ꯃꯄꯥꯅꯗꯤ ꯆꯥꯛ ꯄꯨꯔꯛꯇ꯭ꯔꯕꯅꯤ, ꯆꯥꯗꯣ ꯊꯛꯎꯔꯅꯨ, ꯅꯪ ꯆꯥ ꯊꯛꯈ꯭ꯔꯗꯤ ꯆꯥꯛ ꯆꯥꯔꯣꯏ ꯍꯥꯏꯕ꯫ ꯑꯗꯨꯁꯨ ꯊꯛꯅꯤꯡꯃꯟꯗꯅꯀꯣ ꯈꯔꯗꯤ ꯊꯛꯑꯦ꯫ ꯌꯥꯎꯍꯨꯝ ꯑꯃ ꯆꯥ ꯌꯥꯎꯍꯨꯝ ꯑꯃ ꯍꯥꯏꯅ ꯍꯥꯏꯕꯗꯣ ꯏꯆꯦ ꯅꯍꯥꯟ ꯍꯥꯏꯔꯛꯄꯅꯦ꯫ ꯑꯗꯨꯒ ꯃꯥ ꯆꯥꯛ ꯄꯨꯔꯒ ꯂꯥꯛꯑꯦ꯫ ꯑꯩꯈꯣꯏ ꯉꯁꯥꯏꯒꯤ ꯑꯌꯨꯛꯀꯤ ꯃꯨꯛ ꯊꯣꯡꯕꯁꯨ ꯈꯔ ꯂꯩꯍꯧꯔꯤ, ꯑꯗꯨꯒ ꯍꯤꯟꯖꯥꯡꯗꯤ ꯑꯩꯅ ꯄꯨꯔꯛꯑꯅꯨ ꯍꯥꯏꯗꯅꯀꯣ, ꯑꯗꯨ ꯃꯥꯅ ꯐꯨꯜꯀꯣꯕꯤꯒ ꯑꯂꯨꯒ ꯉꯧꯕꯅꯤ꯫ ꯌꯥꯝ ꯍꯥꯎꯔꯝꯕꯩ ꯋꯥꯔꯤꯅꯤ꯫ ꯑꯗꯨꯝ ꯑꯩꯗꯤ ꯑꯌꯨꯛꯇꯁꯨ ꯆꯥꯈꯤꯗ꯭ꯔꯦꯕꯀꯣ꯫ ꯑꯗꯣ ꯆꯥꯛ ꯑꯗꯨꯝ ꯂꯥꯝꯂꯤ ꯂꯥꯝꯂꯤ ꯇꯧꯕꯒ ꯆꯥꯛ ꯄꯣꯔꯛꯑꯒ ꯁꯨꯃꯥꯏꯅ ꯉꯁꯤꯒꯤ ꯃꯊꯦꯜ꯫ ꯑꯗꯣ ꯃꯌꯥꯝ, ꯉꯁꯤꯒꯤꯗꯤ ꯚꯤꯗꯤꯑꯣꯁꯦ ꯃꯇꯥꯡꯁꯦ ꯂꯣꯏꯁꯤꯟꯖꯔꯒꯦ꯫ ꯕꯥꯏ꯫